ꯃꯨꯛꯕꯥꯡꯅ ꯃꯌꯥꯝ ꯄꯨꯔꯛꯄ ꯀꯩꯅꯣꯗꯣ ꯈꯔꯝꯖꯔꯤ ꯉꯁꯤꯗꯤ ꯋꯣꯛ ꯃꯈꯣꯡꯒ ꯄꯤꯁ ꯐꯖꯕ ꯑꯆꯧꯕ ꯑꯃꯒ ꯄꯣꯔꯦ ꯑꯗꯣ ꯏꯔꯣꯝꯕ ꯀꯩꯀꯥ ꯁꯤꯒꯤ ꯁ꯭ꯇꯥꯏꯜꯗ ꯑꯩꯅ ꯌꯥꯝ ꯆꯥꯅꯤꯡꯕ ꯍꯥꯏꯇꯥꯔꯦꯀꯣ ꯑꯗ ꯆꯥꯒꯦ ꯈꯜꯂꯒ ꯑꯗꯨꯝ ꯆꯥꯕ ꯐꯪꯗꯕ ꯌꯨꯝꯁꯨ ꯌꯥꯝ ꯂꯥꯡꯉꯦꯕ ꯑꯗꯣ ꯃꯄꯥꯟꯁꯤꯗ ꯐꯖꯅ ꯒ꯭ꯌꯥꯟ ꯇꯥꯅ ꯆꯥꯔꯒꯦ ꯇꯧꯕꯅꯦ ꯑꯗꯨꯗꯤ ꯃꯇꯝ ꯃꯥꯡꯍꯟꯗꯕꯤꯗ ꯆꯥꯕ ꯍꯧꯔꯒꯦ ꯆꯝꯐꯨꯠꯁꯦ ꯍꯥꯏꯅ ꯆꯝꯐꯨꯠ ꯆꯥꯈ꯭ꯔꯕꯅꯤꯅ ꯁꯤ ꯋꯣꯛ ꯃꯇꯨꯝꯁꯦ ꯐꯖꯕꯅꯤ 고기가 모자래 모르겠어 고기야 하이지래
Sino loss. ꯑꯗꯨꯗꯤ ꯆꯥꯕꯁꯨ ꯂꯣꯏꯔꯕꯅꯤꯅ ꯃꯊꯪꯁꯤ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ